ꯃꯅꯤꯄꯨꯔꯗ ꯊꯣꯛꯂꯤꯕ ꯀꯥꯡꯂꯨꯞ ꯑꯅꯤꯒꯤ ꯃꯔꯛꯇ ꯏꯔꯥꯡ ꯊꯣꯛꯄꯁꯤ ꯊꯥ 6 ꯁꯨꯔꯦ꯫ ꯃꯇꯝ ꯈꯔꯕꯨ ꯏꯆꯤꯛ ꯆꯤꯛꯅ ꯂꯩꯕ ꯃꯔꯛꯇ ꯕꯐꯔ ꯖꯣꯟ ꯔꯣꯝꯗ ꯃꯔꯛ ꯃꯔꯛꯇ ꯅꯣꯡꯃꯩꯅ ꯀꯥꯞꯅꯕꯒꯤ ꯄꯥꯎꯁꯨ ꯑꯗꯨꯝ ꯇꯥꯏ꯫ ꯏꯔꯥꯡꯒꯤ ꯃꯔꯛꯇ ꯁꯔꯀꯥꯔꯒꯤ ꯁ꯭ꯀꯤꯝ ꯇꯣꯉꯥꯟ ꯇꯣꯉꯥꯟꯕꯁꯨ ꯄꯥꯡꯊꯣꯛꯄ ꯉꯝꯃꯤ꯫ ꯆꯨꯔꯆꯥꯟꯄꯨꯔ ꯖꯤꯂꯥꯒꯤ ꯗꯤꯁꯇ꯭ꯔꯤꯛ ꯑꯦꯗꯃꯤꯅꯤꯁꯇ꯭ꯔꯦꯁꯟꯒ ICDS ꯈꯨꯠ ꯁꯝꯅꯗꯨꯅ ꯑꯣꯛꯇꯣꯕꯔ ꯊꯥ ꯑꯍꯧꯕ ꯍꯞꯇꯥꯗꯒꯤ ꯁꯪꯀꯜꯞ ꯁꯞꯇꯥꯍꯒ ꯁꯨꯄꯣꯁꯤꯠ ꯄꯔꯤꯋꯥꯔ ꯄꯣꯁꯥꯟ ꯃꯦꯂꯥ ꯊꯧꯔꯝ ꯄꯥꯡꯊꯣꯛꯏ꯫ ꯃꯁꯤꯒꯤ ꯍꯞꯇꯥ ꯃꯅꯨꯡꯗ ꯍꯛꯁꯦꯜꯒꯤ ꯃꯔꯝꯗ ꯑꯈꯪ ꯑꯍꯩ ꯀꯌꯥꯅ ꯋꯥ ꯉꯥꯡꯈꯤ꯫ ꯃꯅꯤꯄꯨꯔꯗ ꯏꯔꯥꯡ ꯊꯣꯛꯄꯒꯤ ꯃꯔꯝꯗ ꯃꯤꯌꯥꯝꯅ ꯑꯋꯥꯕ ꯊꯦꯡꯅꯔꯛꯄꯒꯤ ꯃꯔꯛꯇ ꯖꯤꯂꯥ ꯈꯔꯗ ꯕꯟꯒ ꯏꯀꯣꯅꯣꯃꯤꯛ ꯕ꯭ꯂꯣꯀꯦꯠ ꯇꯣꯏꯅ ꯀꯧꯕꯗ ꯃꯌꯥꯝꯒꯤ ꯑꯋꯥꯕ ꯊꯦꯡꯅꯕꯁꯤ ꯍꯦꯟꯖꯤꯜꯂꯦ꯫ ꯆꯨꯔꯆꯥꯟꯄꯨꯔ ꯖꯤꯂꯥꯗ ꯗꯤꯁꯇ꯭ꯔꯤꯛ ꯑꯦꯗꯃꯤꯅꯤꯁꯇ꯭ꯔꯦꯁꯟꯅ ꯔꯤꯂꯤꯐ ꯑꯥꯏꯇꯦꯝ ꯃꯌꯥꯝ ꯑꯗꯨ ꯔꯤꯂꯤꯐ ꯁꯦꯟꯇꯔꯗ ꯂꯩꯕ ꯀꯥꯡꯕꯨ ꯃꯌꯥꯝꯒꯤꯗꯃꯛ ꯖꯣꯏꯟꯠ ꯐꯤꯂꯥꯟꯊ꯭ꯔꯣꯄꯤꯛ ꯑꯣꯔꯒꯅꯥꯏꯖꯦꯁꯟꯗ ꯄꯣꯠꯂꯝꯁꯤꯡ ꯑꯗꯨꯝ ꯄꯤꯊꯣꯛꯏ꯫ ꯃꯅꯤꯄꯨꯔꯗ ꯏꯔꯥꯡ ꯍꯦꯛꯇ ꯊꯣꯛꯄꯗꯒꯤ ꯆꯤꯡꯒ ꯇꯝꯗ ꯁꯔꯀꯥꯔꯒꯤ ꯅꯣꯡꯃꯩꯒ ꯃꯔꯨ ꯀꯌꯥꯔꯣꯝ ꯁꯤꯚꯤꯜ ꯃꯤꯅ ꯂꯧꯊꯣꯛꯄꯗꯒꯤ ꯃꯁꯤꯒꯤ ꯅꯣꯡꯃꯩꯒ ꯃꯔꯨꯁꯤꯡꯅ ꯏꯀꯣꯏ ꯀꯣꯏꯅ ꯂꯩꯃꯤꯟꯅꯔꯝꯕ ꯏꯆꯤꯜ ꯏꯅꯥꯎꯒꯤ ꯃꯔꯛꯇ ꯀꯥꯞꯅꯕꯗ ꯁꯤꯖꯤꯟꯅꯩ꯫ ꯃꯤ ꯀꯌꯥꯔꯣꯝꯅ ꯄꯨꯟꯁꯤ ꯃꯥꯡꯂꯒ ꯑꯁꯣꯛꯄꯁꯨ ꯐꯅ ꯌꯥꯝ ꯂꯩꯔꯦ꯫ ꯅꯣꯡꯃꯩꯒ ꯃꯔꯨ ꯃꯌꯥꯝ ꯑꯃꯨꯛꯀ ꯐꯪꯅꯕꯒꯤ ꯁꯦꯀ꯭ꯌꯨꯔꯤꯇꯤ ꯐꯣꯔꯁꯁꯤꯡꯅ ꯇꯣꯏꯅ ꯆꯤꯡꯒ ꯇꯝꯗ ꯑꯣꯄꯔꯦꯁꯟ ꯆꯠꯊꯔꯤ꯫ ꯈꯔꯕꯨ ꯐꯥꯔꯁꯨ ꯂꯣꯏꯅ ꯐꯥꯒꯠꯄꯒꯤꯗꯃꯛꯇꯗꯤ ꯃꯇꯝꯕꯨ ꯈꯔ ꯆꯪꯒꯅꯤꯁꯨ ꯈꯜꯂꯦ꯫ ꯅꯥꯀꯜ ꯑꯃꯔꯣꯝꯗ ꯁꯦꯟꯇ꯭ꯔꯦꯜꯒ ꯁ꯭ꯇꯦꯠ ꯁꯔꯀꯥꯔꯅ ꯏꯔꯥꯡ ꯊꯣꯛꯂꯤꯕ ꯀꯣꯝꯊꯣꯛꯅꯕꯒꯤ ꯄ꯭ꯂꯥꯟ ꯃꯌꯥꯝꯁꯦ ꯉꯁꯤ ꯐꯥꯎꯕꯅ ꯃꯄꯨꯡ ꯐꯥꯍꯟꯕ ꯂꯩꯇꯦ꯫ ꯍꯧꯖꯤꯛ ꯍꯧꯖꯤꯛꯇꯗꯤ ꯏꯔꯥꯡ ꯊꯣꯛꯄ ꯃꯦꯅꯦꯖ ꯇꯧꯅꯕ ꯉꯥꯛꯇ ꯑꯣꯏꯔꯝꯃꯤ꯫ ꯔꯤꯂꯤꯐ ꯁꯦꯟꯇꯔꯗ ꯂꯩꯕ ꯃꯌꯥꯝꯒꯤꯗꯃꯛ ꯁ꯭ꯀꯤꯝ ꯇꯣꯉꯥꯟ ꯇꯣꯉꯥꯟꯕꯒ ꯇꯦꯝꯄꯣꯔꯔꯤ ꯁꯦꯜꯇꯔꯒ ꯁ꯭ꯀꯤꯜ ꯇ꯭ꯔꯦꯅꯤꯡ ꯅꯠꯇꯅ ꯏꯔꯥꯡ ꯀꯣꯝꯊꯣꯛꯅꯕ ꯄ꯭ꯂꯥꯟ ꯃꯌꯥꯝ ꯊꯕꯛ ꯑꯣꯏꯅ ꯄꯥꯡꯊꯣꯛꯄ ꯂꯩꯇꯦ꯫ ꯃꯔꯛ ꯃꯔꯛꯇ ꯀꯥꯡꯕꯨ ꯑꯅꯤꯒꯤ ꯃꯔꯛꯇ ꯕꯐꯔ ꯖꯣꯟꯗ ꯅꯣꯡꯃꯩꯅ ꯀꯥꯞꯅꯕ ꯑꯗꯨꯝ ꯊꯣꯛꯏ꯫ ꯁꯣꯁꯤꯌꯦꯜ ꯃꯦꯗꯤꯌꯥ ꯃꯌꯥꯝꯗ ꯀꯥꯡꯂꯨꯞ ꯑꯅꯤꯒꯤ ꯃꯔꯛꯇ ꯚꯣꯂꯨꯟꯇꯤꯌꯔꯁꯤꯡꯅ ꯇ꯭ꯔꯦꯅꯤꯡ ꯄꯥꯡꯊꯣꯛꯄ ꯅꯣꯡꯃꯩꯒ ꯐꯣꯇꯣ ꯃꯌꯥꯝ ꯎꯠꯂꯦ꯫ ꯃꯁꯤ ꯃꯌꯥꯝ ꯌꯦꯡꯂꯒ ꯊꯋꯥꯏ ꯌꯥꯝ ꯅꯨꯡꯉꯥꯏꯇꯦ꯫ ꯏꯆꯤꯜ ꯏꯅꯥꯎ ꯃꯔꯨꯞ ꯃꯄꯥꯡꯁꯤꯡ ꯃꯇꯝ ꯌꯥꯝ ꯀꯨꯏꯅ ꯂꯩꯃꯤꯟꯅꯔꯝꯕ ꯃꯌꯥꯝꯕꯨ ꯑꯁꯨꯃꯥꯏꯅ ꯀꯥꯞꯅꯤꯡꯉꯥꯏ ꯁꯦꯝ ꯁꯥꯕ ꯃꯌꯥꯝꯁꯤ ꯌꯦꯡꯂꯒ ꯊꯃꯣꯏ ꯌꯥꯝ ꯁꯣꯛꯂꯦ꯫ ꯃꯤ ꯂꯤꯁꯤꯡ ꯀꯌꯥꯔꯣꯝ ꯃꯈꯣꯏꯒꯤ ꯌꯨꯝ, ꯄꯣꯠ ꯆꯩ ꯃꯌꯥꯝ ꯂꯣꯏꯅ ꯃꯥꯡꯈ꯭ꯔꯕ, ꯐ꯭ꯌꯨꯆꯔ ꯂꯩꯇꯕꯒꯨꯝꯅ ꯇꯉꯥꯏ ꯐꯗꯅ ꯔꯤꯂꯤꯐ ꯁꯦꯟꯇꯔꯗ ꯂꯩꯕ ꯃꯌꯥꯝꯒꯤ ꯐ꯭ꯌꯨꯆꯔꯁꯤꯁꯨ ꯈꯟꯕꯤꯕ ꯃꯇꯝ ꯑꯣꯏꯔꯦ꯫ ꯑꯩꯈꯣꯏꯅ ꯊꯦꯡꯅꯔꯤꯕ ꯏꯔꯥꯡ ꯑꯁꯦ ꯑꯃꯨꯛ ꯀꯜꯍꯜꯂꯗꯤ ꯃꯁꯤ ꯍꯦꯟꯅ ꯗꯤꯁꯄ꯭ꯂꯦꯁ ꯄꯔꯁꯟ ꯍꯦꯟꯖꯤꯟꯒꯅꯤ꯫ ꯑꯗꯨꯒ ꯑꯩꯈꯣꯏꯒꯤ ꯏꯀꯣꯅꯣꯃꯤ, ꯂꯥꯏꯔꯤꯛ ꯂꯥꯏꯁꯨꯔꯣꯝꯗ ꯃꯥꯡꯒꯗꯧꯕ ꯃꯌꯥꯝꯁꯦ ꯃꯤꯌꯥꯝꯅ ꯑꯃꯨꯛꯇꯪꯗꯤ ꯔꯤꯇ꯭ꯔꯣꯁꯄꯦꯛ ꯇꯧꯅꯁꯤ꯫ ꯀꯥꯡꯂꯨꯞ ꯑꯅꯤꯒꯤ ꯃꯔꯛꯇ MLAꯒ ꯃꯤꯅꯤꯁꯇꯔ ꯃꯌꯥꯝꯅ ꯁꯦꯟꯇ꯭ꯔꯦꯜ ꯁꯔꯀꯥꯔꯗ ꯆꯠꯂꯨꯔꯒ ꯃꯦꯃꯣꯔꯦꯟꯗꯝ ꯀꯌꯥꯔꯣꯝ ꯄꯤꯁꯤꯜꯂꯒ ꯎꯅꯕꯁꯤꯗ ꯉꯁꯤ ꯐꯥꯎꯕꯅ ꯁꯥꯟꯇꯤ ꯄꯨꯔꯛꯅꯕ ꯑꯃꯠꯇ ꯄꯨꯊꯣꯛꯇ꯭ꯔꯤ꯫ ꯍꯟꯗꯛ ꯑꯣꯛꯇꯣꯕꯔ ꯇꯥꯡ 10ꯗꯒꯤ ꯏꯔꯥꯡ ꯊꯣꯛꯄꯗꯒꯤ ꯃꯔꯝꯗ ꯆꯨꯔꯆꯥꯟꯄꯨꯔ ꯔꯦꯗꯤꯑꯣ ꯁ꯭ꯇꯦꯁꯟ, LRSꯕꯨ ꯃꯇꯝ ꯈꯔ ꯐꯪꯁꯟ ꯇꯧꯕ ꯌꯥꯗꯕꯕꯨ ꯍꯥꯟꯅꯒꯨꯝꯅ ꯗꯥꯏꯂꯦꯛ ꯑꯍꯨꯝꯒꯤ ꯄ꯭ꯔꯣꯒ꯭ꯔꯥꯝ ꯑꯃꯨꯛꯀ ꯆꯠꯊꯔꯤ꯫ ꯆꯥꯎꯈꯠꯅꯕ ꯈꯣꯡꯊꯥꯡ ꯑꯃ ꯁꯣꯏꯗꯅ ꯑꯣꯏꯖꯁꯅꯨ꯫ ꯑꯣꯛꯇꯣꯕꯔ ꯇꯥꯡ 18ꯗ ꯃꯅꯤꯄꯨꯔ ꯒꯣꯚꯔꯅꯔ ꯑꯅꯨꯁꯨꯏꯌꯥ ꯎꯏꯀꯦ ꯆꯨꯔꯆꯥꯟꯄꯨꯔ ꯈꯣꯡꯆꯠꯇ CO ꯂꯨꯆꯤꯡꯕꯒ ꯗꯤꯁꯇ꯭ꯔꯤꯛ ꯑꯦꯗꯃꯤꯅꯤꯁꯇ꯭ꯔꯦꯁꯟ ꯃꯌꯥꯝ ꯃꯤꯐꯝ ꯑꯃꯗ ꯃꯍꯥꯛꯅ ꯑꯩꯈꯣꯏꯅ ꯊꯦꯡꯅꯔꯤꯕ ꯄ꯭ꯔꯣꯕ꯭ꯂꯦꯝ ꯃꯌꯥꯝꯁꯦ ꯁꯦꯟꯇ꯭ꯔꯦꯜ ꯁꯔꯀꯥꯔꯗ ꯑꯗꯨꯝ ꯁꯕꯃꯤꯠ ꯇꯧꯏ ꯍꯥꯏꯔꯦ꯫ ꯊꯕꯛ ꯑꯣꯏꯅ ꯄꯥꯡꯊꯣꯛꯀꯗꯧꯕ ꯃꯤꯌꯥꯝꯅ ꯉꯥꯏꯃꯤꯟꯅꯕ ꯇꯥꯔꯦ꯫ ꯆꯨꯔꯆꯥꯟꯄꯨꯔ ꯖꯤꯂꯥꯗꯁꯨ ꯄꯨꯂꯤꯁꯀ ꯁꯦꯀ꯭ꯌꯨꯔꯤꯇꯤ ꯐꯣꯔꯁꯁꯤꯡꯅ ꯃꯐꯝ ꯀꯌꯥꯗ ꯀꯣꯝꯕꯤꯡ ꯑꯣꯄꯔꯦꯁꯟ ꯇꯣꯏꯅ ꯄꯥꯡꯊꯣꯛꯏ꯫ ꯅꯣꯡꯃꯩꯒ ꯃꯔꯨ ꯃꯌꯥꯝꯁꯤꯁꯨ ꯐꯥꯒꯠꯄ ꯉꯝꯂꯦ꯫ ꯆꯨꯔꯆꯥꯟꯄꯨꯔ ꯖꯤꯂꯥꯗ ꯏꯔꯥꯡꯒꯤ ꯃꯔꯛꯇ ꯁ꯭ꯀ꯭ꯔꯕ ꯇꯥꯏꯐꯁꯅ ꯆꯤꯛꯄ ꯉꯁꯤ ꯐꯥꯎꯕꯅ ꯃꯤ 11 ꯂꯩ꯫ ꯃꯔꯛ ꯑꯁꯤꯗ ꯃꯤ ꯑꯍꯨꯝꯗꯤ ꯃꯁꯤꯒꯤ ꯁ꯭ꯀ꯭ꯔꯕ ꯇꯥꯏꯐꯁꯅ ꯆꯤꯛꯄꯒꯤ ꯂꯩꯈꯤꯗ꯭ꯔꯦ꯫ ꯑꯗꯨꯒ ꯗꯦꯡꯒꯤ ꯂꯥꯏꯅꯥꯁꯨ ꯃꯐꯝ ꯀꯌꯥꯗ ꯐꯪꯉꯤ꯫ ꯑꯣꯛꯇꯣꯕꯔ ꯊꯥ ꯃꯅꯨꯡ ꯐꯥꯎꯕꯗ ꯗꯦꯡꯒꯤ ꯂꯥꯏꯅꯥꯗ ꯅꯥꯕ ꯃꯤ 84 ꯄꯣꯖꯤꯇꯤꯚ ꯂꯩꯔꯦ꯫ ꯗꯤꯄꯥꯔꯠꯃꯦꯟꯠꯅ ꯗꯦꯡꯒꯤ ꯂꯥꯏꯅꯥ ꯐꯪꯕꯒꯤ ꯃꯐꯝꯗ ꯐꯣꯒꯤꯡ ꯀꯟꯅ ꯀꯥꯞꯄꯤ꯫ ꯃꯅꯤꯄꯨꯔ ꯆꯤꯐ ꯃꯤꯅꯤꯁꯇꯔ N Biren ꯁꯤꯡꯅ ꯃꯅꯤꯄꯨꯔꯗ ꯊꯣꯛꯂꯤꯕ ꯏꯔꯥꯡꯒꯤ ꯃꯔꯝꯗ ꯔꯤꯂꯤꯐ ꯁꯦꯟꯇꯔ ꯇꯣꯉꯥꯟ ꯇꯣꯉꯥꯟꯕꯗ ꯃꯤ 61,387 ꯂꯩ ꯍꯥꯏꯔꯦ꯫ ꯃꯈꯣꯏꯒꯤꯗꯃꯛ ꯁꯦꯜ ꯂꯨꯄꯥ ꯀ꯭ꯔꯣꯔ 6,138 ꯄꯤꯊꯣꯛꯈ꯭ꯔꯦ ꯍꯥꯏꯔꯦ꯫ ꯏꯪꯊꯝꯊꯥ ꯂꯥꯛꯄꯒ ꯔꯤꯂꯤꯐ ꯁꯦꯟꯇꯔꯗ ꯂꯩꯕ ꯀꯥꯡꯕꯨ ꯃꯌꯥꯝꯅ ꯁꯦꯜ ꯃꯌꯥꯝꯁꯦ ꯁꯣꯏꯗꯅ ꯀꯥꯟꯅꯕ ꯐꯪꯒꯅꯤꯁꯨ ꯈꯜꯂꯦ꯫ ꯃꯅꯤꯄꯨꯔ ꯁꯔꯀꯥꯔꯅ ꯃꯣꯕꯥꯏꯜ ꯏꯟꯇꯔꯅꯦꯠ ꯊꯤꯡꯕ ꯑꯗꯨ ꯖꯤꯂꯥ ꯈꯔꯗ ꯂꯧꯊꯣꯛꯄ ꯄꯥꯎ ꯂꯩ꯫ ꯃꯇꯝ ꯐꯕ ꯅꯨꯃꯤꯠ ꯂꯥꯛꯄꯗ ꯃꯅꯤꯄꯨꯔ ꯄꯨꯝꯅꯃꯛꯇꯁꯨ ꯂꯧꯊꯣꯛꯀꯅꯤꯁꯨ ꯊꯥꯖꯕ ꯂꯩ꯫ ꯃꯅꯤꯄꯨꯔꯗ ꯏꯔꯥꯡ ꯊꯣꯛꯄꯒꯤ ꯁꯥꯟꯇꯤ ꯑꯃꯨꯛꯀ ꯂꯩꯍꯟꯅꯕꯒꯤ ꯃꯔꯝꯗ ꯃꯤꯌꯥꯝꯅ ꯑꯩꯈꯣꯏ ꯌꯥꯅꯕ ꯃꯈꯩꯗ ꯈꯨꯠ ꯁꯝꯅꯔꯒ ꯆꯤꯡꯒ ꯇꯝꯗ ꯌꯥꯅꯗꯕ ꯂꯩꯕ ꯃꯌꯥꯝꯁꯦ ꯐꯝꯃꯤꯟꯅꯔꯒ ꯌꯥꯅꯕ ꯄꯨꯔꯛꯄ ꯅꯨꯃꯤꯠꯁꯦ ꯑꯊꯨꯕꯅ ꯂꯥꯛꯀꯅꯤꯁꯨ ꯊꯥꯖꯩ꯫ ꯃꯁꯤꯒꯤꯗꯃꯛ ꯃꯤꯌꯥꯝꯅ ꯋꯥꯈꯜ ꯄꯤꯅꯔꯁꯤ꯫